ꯑꯍꯥꯟꯕꯃꯛꯇꯗ ꯁꯤꯟꯇꯥꯏ ꯁ꯭ꯇꯣꯔꯤ ꯃꯅꯤꯄꯨꯔ ꯆꯦꯅꯦꯜ ꯑꯁꯤꯒꯤ ꯃꯥꯏꯀꯩꯗꯒꯤ ꯃꯤꯇꯩꯂꯩꯃ ꯅꯃꯥꯏꯔꯛꯄꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝꯅ ꯃꯤꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯃꯔꯨꯞ ꯑꯅꯤꯒꯤ ꯅꯨꯡꯁꯤꯕ ꯃꯔꯤ꯫ ꯋꯥꯔꯤ ꯑꯁꯤꯕꯨ ꯏꯕꯤꯔꯛꯄꯅ ꯁꯤꯌꯥ ꯍꯥꯎꯕꯤꯖꯝ꯫ ꯋꯥꯔꯤ ꯑꯁꯤ ꯄꯥꯊꯣꯛꯆꯕꯗ ꯁꯣꯏꯈꯤꯕ ꯂꯥꯟꯈꯤꯕ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯌꯨ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯈꯨꯜ ꯑꯃꯗ ꯌꯥꯝꯅ ꯅꯨꯡꯁꯤ ꯆꯥꯟꯅꯅ ꯂꯣꯏꯅ ꯇꯤꯟꯅꯕ ꯑꯉꯥꯡ ꯅꯤꯄꯥ ꯃꯆꯥ ꯑꯅꯤꯈꯛ ꯂꯩꯔꯝꯃꯤ꯫ ꯃꯈꯣꯏ ꯑꯅꯤꯁꯨ ꯌꯨꯝ ꯊꯪꯅꯩ꯫ ꯑꯉꯥꯡ ꯑꯅꯤꯁꯤꯒꯤ ꯃꯃꯥ ꯃꯄꯥ ꯑꯅꯤꯃꯛ ꯂꯧꯃꯤ ꯉꯥꯛꯇꯅꯤ꯫ ꯑꯍꯜꯁꯤꯡꯁꯨ ꯄꯨꯛꯆꯦꯜ ꯇꯤꯟꯅꯅ ꯂꯣꯏꯅꯩ꯫ ꯑꯉꯥꯡ ꯑꯅꯤꯁꯤꯒꯤ ꯃꯃꯤꯡ ꯊꯧꯕ ꯑꯃꯁꯨꯡ ꯉꯥꯟꯕ ꯀꯧꯏ꯫ ꯅꯣꯡꯃꯒꯤ ꯅꯨꯃꯤꯠꯅꯤ꯫ ꯉꯉꯥꯟꯅꯕ ꯃꯆꯨꯒꯤ ꯁꯦꯡꯂꯕ ꯌꯥꯎꯁꯪꯒꯤ ꯅꯨꯃꯤꯠꯀꯤ ꯅꯨꯃꯤꯗꯥꯡꯅꯤ꯫ ꯈꯨꯟꯖꯥ ꯑꯉꯥꯡ ꯃꯌꯥꯝ ꯅꯤꯟ ꯄꯥꯝꯕꯤ ꯑꯃꯒꯤ ꯃꯈꯣꯡꯗ ꯎꯐꯨꯟ ꯋꯥꯏꯐꯨꯟ ꯆꯥꯏꯁꯤꯟꯅꯗꯨꯅ ꯌꯥꯝꯅ ꯍꯔꯥꯎꯅ ꯁꯥꯟꯅꯔꯤ꯫ ꯊꯧꯕꯒ ꯉꯥꯟꯕꯒꯁꯨ ꯃꯈꯣꯏ ꯑꯅꯤꯒꯤ ꯇꯨꯕꯗ ꯉꯥꯏꯔꯤꯕ ꯃꯆꯨ ꯆꯞ ꯃꯥꯟꯅꯕ ꯆꯥꯎꯕ ꯁꯥꯡꯕꯁꯨ ꯆꯞ ꯃꯥꯟꯅꯕ ꯑꯍꯟꯕ ꯐꯨꯔꯤꯠ ꯈꯣꯡꯒ꯭ꯔꯥꯎ ꯁꯦꯠꯇꯨꯅ ꯑꯉꯥꯡ ꯃꯌꯥꯝꯅ ꯁꯥꯟꯅꯔꯤꯕ ꯔꯣꯝꯗ ꯃꯈꯣꯏ ꯑꯅꯤꯁꯨ ꯁꯥꯟꯅꯕ ꯌꯥꯎꯕ ꯂꯥꯛꯂꯝꯃꯤ꯫ ꯃꯈꯣꯏ ꯑꯅꯤꯁꯤ ꯑꯣꯖꯥ ꯑꯃꯠꯇꯗ ꯄꯨꯟꯅ ꯃꯍꯩ ꯇꯝꯃꯤꯟꯅꯩ꯫ ꯃꯑꯣꯡ ꯀꯌꯥꯗ ꯃꯈꯣꯏ ꯑꯅꯤꯃꯛ ꯌꯥꯝꯅ ꯃꯥꯟꯅꯩ꯫ ꯃꯥꯟꯅꯗ꯭ꯔꯤꯕ ꯍꯥꯏꯕꯕꯨ ꯊꯧꯕꯒꯤꯗꯤ ꯃꯃꯥ ꯃꯄꯥ ꯁꯨꯅ ꯂꯩ ꯑꯗꯨꯒ ꯃꯅꯥꯎ ꯅꯤꯄꯥ ꯑꯍꯨꯝꯁꯨ ꯂꯩ꯫ ꯑꯗꯨꯕꯨ ꯉꯥꯟꯕꯗꯤ ꯃꯃꯥ ꯂꯩꯈꯤꯗ꯭ꯔꯦ, ꯃꯄꯥꯒ ꯃꯈꯣꯏ ꯑꯅꯤꯈꯛ ꯂꯩꯃꯤꯟꯅꯕꯅꯤ꯫ ꯃꯈꯣꯏ ꯑꯅꯤꯅ ꯆꯞ ꯃꯥꯟꯅꯕ ꯐꯤꯖꯣꯜ ꯁꯦꯠꯇꯨꯅ ꯂꯥꯛꯄꯗꯨ ꯎꯕꯗ ꯁꯥꯟꯅꯔꯝꯂꯤꯕ ꯑꯉꯥꯡꯁꯤꯡ ꯑꯗꯨꯒꯤ ꯃꯔꯛꯇꯒꯤ ꯑꯃꯅ ꯑꯁꯨꯝꯅ ꯍꯥꯏꯔꯛꯏ, "ꯅꯈꯣꯏ ꯑꯅꯤꯕꯨ ꯅꯁꯛꯁꯨ ꯆꯞ ꯃꯥꯟꯅꯔꯝꯕ ꯌꯥꯗ꯭ꯔꯣ? ꯐꯤꯖꯣꯜꯁꯨ ꯆꯞ ꯃꯥꯟꯅꯔꯦ, ꯋꯥꯡꯕꯁꯨ ꯆꯥꯎꯕꯁꯨ ꯂꯣꯏꯅ ꯃꯥꯟꯅꯩ"꯫ ꯑꯉꯥꯡ ꯑꯗꯨꯒꯤ ꯋꯥꯍꯩꯗꯨꯗ ꯂꯩꯔꯝꯃꯤꯕ ꯑꯉꯥꯡ ꯃꯌꯥꯝꯗꯨ ꯋꯥ ꯂꯥꯎꯅ ꯅꯣꯛꯏ꯫ ꯊꯧꯕꯒ ꯉꯥꯟꯕꯒꯗꯨ ꯀꯔꯤꯁꯨ ꯈꯨꯝꯗꯦ, ꯇꯨꯃꯤꯟ ꯇꯨꯃꯤꯟ ꯂꯦꯞꯇꯨꯅ ꯂꯩꯔꯤ꯫ ꯈꯨꯝꯕ ꯉꯝꯂꯔꯣꯏ ꯈꯟꯕꯅ ꯃꯈꯣꯏ ꯑꯅꯤꯒꯤ ꯃꯇꯧ ꯑꯗꯨꯗ ꯂꯛꯅꯅꯤꯡꯕ ꯑꯃ ꯌꯥꯎꯅ ꯑꯇꯣꯞꯄ ꯑꯉꯥꯡ ꯑꯃꯅꯁꯨ ꯑꯃꯨꯛ ꯑꯁꯨꯝꯅ ꯍꯥꯏꯔꯛꯏ, "ꯅꯕꯥꯅꯤ ꯄꯥꯡꯒꯜ ꯆꯥꯡꯌꯦꯡꯁꯨ ꯃꯥꯟꯅꯔꯝꯒꯅꯤ, ꯑꯗꯨꯅ ꯀꯅꯥꯅ ꯍꯦꯟꯅ ꯀꯜꯂꯤ ꯑꯃꯨꯛꯇ ꯌꯦꯡꯊꯣꯛꯁꯦ꯫ ꯑꯗꯨꯅ ꯅꯈꯣꯏꯅꯤ ꯑꯩꯈꯣꯏ ꯃꯌꯥꯝꯒꯤ ꯃꯥꯡꯗ ꯑꯃꯨꯛꯇ ꯅꯝꯅꯧꯗꯅ"꯫ ꯑꯇꯣꯞꯄ ꯑꯉꯥꯡ ꯑꯃꯅ ꯑꯃꯨꯛ ꯃꯇꯦꯡ ꯄꯥꯡꯕ ꯑꯣꯏꯅ ꯋꯥ ꯍꯥꯏꯔꯛꯏ, "ꯂꯥꯎꯅꯦ, ꯆꯨꯝꯅ ꯀꯨꯝꯍꯩ ꯌꯦꯡꯁꯤ ꯇꯧꯕꯅꯤ, ꯃꯌꯥꯝꯒꯤ ꯉꯥꯏꯍꯥꯛ ꯍꯔꯥꯎꯅꯕ ꯇꯧꯕꯅꯤ"꯫ ꯃꯌꯥꯝꯒꯤ ꯋꯥꯗꯨ ꯇꯥꯕꯗ ꯉꯥꯟꯕꯒ ꯊꯧꯕꯒꯗꯨ ꯌꯦꯡꯅꯩ꯫ ꯉꯥꯟꯕꯅ ꯊꯧꯕꯗ ꯆꯤꯔꯣꯟ ꯑꯃ ꯇꯨꯃꯤꯟꯅ ꯋꯥ ꯍꯥꯏꯔꯛꯏ, "ꯑꯩꯈꯣꯏ ꯑꯅꯤ ꯆꯠꯈ꯭ꯔꯁꯤꯔꯥ? ꯁꯤꯗ ꯁꯨꯝ ꯂꯩꯔꯗꯤ ꯈꯟꯅꯔꯛꯂꯅꯤ"꯫ ꯊꯧꯕꯗꯨ ꯃꯇꯥꯎꯅ ꯍꯥꯏꯔꯤꯕ ꯋꯥꯗꯨ ꯌꯥꯅꯤꯡꯂꯝꯗꯦ, ꯃꯔꯝꯗꯤ ꯃꯈꯣꯏꯅ ꯍꯦꯛ ꯆꯦꯟꯗꯨꯅ ꯆꯠꯈ꯭ꯔꯕꯗꯤ ꯅꯣꯛꯅꯒꯗꯕ ꯃꯌꯥꯝꯗꯨ ꯎꯕꯅ꯫ ꯑꯗꯨꯅ ꯉꯥꯟꯕꯗ ꯃꯨꯟꯅ ꯑꯃꯨꯛ ꯌꯦꯡꯂꯛꯏ꯫ ꯉꯥꯟꯕꯁꯨ ꯊꯧꯕꯒꯤ ꯃꯤꯠꯌꯦꯡꯒꯤ ꯃꯔꯣꯟꯗꯨ ꯈꯪꯂꯝꯃꯤ, ꯃꯈꯣꯏ ꯑꯅꯤ ꯃꯤꯌꯥꯝ ꯃꯥꯡꯗ ꯁꯣꯏꯗꯅ ꯅꯝꯅꯔꯅꯤ ꯍꯥꯏꯕ꯫ ꯑꯗꯨꯅ ꯈꯣꯟꯖꯦꯜ ꯊꯣꯛꯅ ꯍꯥꯏꯔꯛꯏ, "ꯅꯠꯇꯦ, ꯍꯣꯔꯦꯟ ꯄꯥꯕꯅ ꯁꯣꯏꯗꯅ ꯐꯨꯒꯅꯤ"꯫ ꯉꯥꯟꯕꯅ ꯃꯄꯥꯕꯨ ꯀꯤꯔꯤꯕꯁꯤ ꯑꯇꯩꯒꯤ ꯅꯠꯇꯦ, ꯃꯥꯅ ꯉꯁꯤ ꯂꯤꯠꯂꯤꯕ ꯐꯨꯔꯤꯠ ꯑꯁꯤꯒꯤ ꯃꯍꯥꯛꯀꯤ ꯇꯨꯕꯗ ꯉꯥꯏꯔꯤꯕ ꯐꯤꯖꯣꯜ ꯑꯗꯨ ꯃꯣꯠꯀꯅꯤ ꯑꯃꯁꯨꯡ ꯁꯦꯒꯥꯏꯒꯅꯤ ꯍꯥꯏꯕꯒꯤꯅꯤ꯫ ꯐꯤꯖꯣꯜ ꯑꯁꯤ ꯃꯍꯥꯛꯅ ꯌꯥꯝꯅ ꯋꯥꯅ ꯃꯄꯥꯗ ꯅꯤꯡꯉꯥꯏ ꯇꯧꯗꯨꯅ ꯂꯩꯍꯟꯕꯅꯤ꯫ ꯐꯤꯖꯣꯜ ꯑꯁꯤꯒꯤ ꯍꯥꯛꯇꯛꯇ ꯄꯤꯛꯂꯤꯕ ꯑꯉꯥꯡ ꯃꯥꯅ ꯆꯩꯔꯥꯛ ꯀꯌꯥꯅꯤ ꯍꯦꯜꯂꯤꯕ꯫ ꯑꯍꯤꯡ ꯐꯥꯎꯕ ꯃꯌꯨꯝꯗ ꯍꯟꯖꯤꯟꯗ ꯃꯇꯥꯎꯒꯤ ꯃꯌꯨꯝꯗ ꯂꯩꯈꯤꯕꯅꯤ꯫ ꯃꯍꯥꯛꯅ ꯃꯄꯥꯗ ꯊꯧꯅꯥ ꯐꯅ ꯍꯥꯏꯈꯤ, "ꯑꯩꯕꯨ ꯐꯨꯒꯦ ꯍꯥꯏꯔꯁꯨ ꯐꯨ, ꯄꯨꯟꯒꯦ ꯍꯥꯏꯔꯁꯨ ꯄꯨꯜꯂꯨ, ꯕꯦꯔꯥ ꯂꯩꯇꯦ꯫ ꯊꯧꯕꯒ ꯆꯞ ꯃꯥꯟꯅꯕ ꯐꯨꯔꯤꯠ ꯑꯃ ꯇꯨꯗꯕ ꯁꯨꯡꯌꯥ ꯌꯥꯔꯣꯏ ꯍꯥꯏꯔꯤꯁꯤꯅꯤ ꯑꯩꯗꯤ"꯫ ꯑꯁꯨꯝꯅ ꯃꯄꯥꯗ ꯅꯤꯡꯉꯥꯏ ꯌꯥꯝꯅ ꯇꯧꯔꯝꯃꯤ꯫ ꯃꯄꯥꯁꯨ ꯃꯆꯥꯒꯤ ꯅꯤꯡꯉꯥꯏꯗ ꯈꯥꯡꯕ ꯉꯝꯗꯗꯨꯅ ꯃꯥꯅ ꯊꯕꯛ ꯁꯨꯕ ꯌꯥꯎꯔꯤꯕ ꯃꯐꯝꯗꯨꯒꯤ ꯃꯄꯨꯗ ꯍꯥꯏꯗꯨꯅ ꯁꯦꯟ ꯈꯔ ꯂꯧꯔꯒ ꯃꯆꯥꯒꯤ ꯐꯨꯔꯤꯠ ꯇꯨꯈꯤꯕꯅꯤ꯫ ꯑꯁꯤꯒꯨꯝꯕ ꯃꯌꯥꯝꯁꯤ ꯈꯟꯖꯤꯜꯂꯨꯕꯗ ꯉꯥꯟꯕꯗꯨ ꯏꯄꯥ ꯄꯥꯈꯠꯄ ꯐꯥꯎꯏ꯫ ꯑꯗꯨꯒꯤꯁꯨ ꯃꯊꯛꯇ ꯃꯍꯥꯛꯀꯤ ꯆꯥꯟꯅꯔꯕ ꯃꯇꯥꯎ ꯊꯧꯕꯒ ꯀꯩꯗꯧꯅꯨꯡꯗ ꯈꯠꯅ ꯆꯩꯅꯕ ꯄꯥꯝꯂꯝꯗꯦ꯫ ꯉꯥꯟꯕꯅ ꯊꯧꯕꯕꯨ ꯑꯗꯨꯛꯀꯤ ꯃꯇꯤꯛ ꯌꯥꯝꯅ ꯅꯨꯡꯁꯤꯖꯩ꯫ ꯃꯥꯒꯤ ꯑꯋꯥꯠꯄ ꯑꯃ ꯂꯩꯔꯛꯄꯗ ꯊꯧꯕꯅ ꯃꯥꯒꯤꯅꯤ ꯍꯥꯏꯗꯨꯅ ꯃꯃꯥ ꯃꯄꯥꯗ ꯍꯥꯏꯗꯨꯅ ꯃꯇꯦꯡ ꯆꯥꯎꯅ ꯇꯧꯕꯤꯔꯛꯏ꯫ ꯉꯥꯟꯕꯅ ꯃꯌꯥꯝꯗ ꯑꯃꯨꯛ ꯑꯣꯟꯁꯤꯟꯗꯨꯅ ꯍꯥꯏꯔꯛꯏ, "ꯑꯩꯈꯣꯏ ꯑꯅꯤ ꯅꯝꯅꯧ ꯍꯥꯏꯗꯣ ꯇꯜꯂꯤ"꯫ ꯉꯥꯟꯕꯅ ꯍꯥꯏꯔꯤꯕ ꯋꯥ ꯇꯥꯗꯦ꯫ ꯃꯌꯥꯝꯗꯨꯒꯤ ꯃꯔꯛꯇ ꯃꯁꯥ ꯐꯕ, ꯃꯕꯨꯛ ꯐꯠꯇꯕ ꯑꯉꯥꯡ ꯑꯃ ꯌꯥꯎꯔꯤꯕꯗꯨꯅ ꯍꯥꯏꯔꯛꯏ, "ꯌꯥꯔꯣꯏ, ꯅꯈꯣꯏ ꯑꯅꯤ ꯍꯧꯖꯤꯛꯃꯛ ꯅꯝꯅꯒꯗꯧꯕꯅꯤ, ꯅꯠꯇ꯭ꯔꯗꯤ ꯑꯩꯅ ꯊꯧꯕꯕꯨ ꯐꯨꯒꯅꯤ"꯫ ꯊꯧꯕꯅ ꯈꯨꯝꯕ ꯅꯪꯗ꯭ꯔꯤꯉꯩ ꯉꯥꯟꯕꯅ ꯑꯁꯨꯝꯅ ꯍꯥꯏꯔꯛꯏ, "ꯃꯗꯨꯗꯤ ꯇꯧꯒꯅꯨ, ꯏꯇꯥꯎ ꯐꯨꯕ ꯌꯥꯔꯣꯏ"꯫
Ngambana hariba wadu mabu fataba angang tabiramde. Adugi mahut tuminna leptuna leiriba mabu ngaksamda kolaga hari. Thaububu yamna fuhaningdrabanina. Nanga aiga oina namnaba tari ngasidi. Nang hauba natte taunariba mataudu. Ngambana sanagi makutu kantoklaga fazana hairei. Taugono sana. Asumna tauba fate. Ngambana hariba wadu sanana tabibagi mahut mabu lamnaide inture. Ngambana tubadu ubada leiriba angang mayamdu peladuna noksilai. Ngamba maithire sanana ngamle. Mayangi matau adu ubada thawadu yengduna leiba ngamdre. Thuna maksensinduna sanagi makut pairaga hari. Lao, nang yamna funaba pamlaba natro. Adu oiradi aiga oina namna silao. Thawbagi yam thawna phana hairakpa waduda ngasai makai akan aring saramba sanadu kiba faurami adubu miyang mangda uthokpa yadabanina tumina adum leirami. Angang mayamduna sanabu thawna hapiba oina laurei. Sana, thawbasu furamo. Ngambagumna leimaidin thuramo. Asumna wahai taraga sanana thawbabu yam laina ngamgani haina khalami. Aduga thawbabu mabukningda purage haina ninglami. Sanaga thawbagadu amaga pambum painaragli. Thawbana rangkho yetuna sanabu lamaida inturami. Sanadu leimaida hek tubaga urau thorauduna kaplaga laurei. Magi mataudu leiriba angang singduna amuk noknarami. Sanana kaptuna leibadu angang khara amadi kiduna mayumda hotuna senakre. Thawbana ngambabu leimaididagi haugatpirami aduga sanada onsinduna wari. Sana, matungda aigi itauda khanaba hauge khangano. Ngasigi asumna nangbu aina phuba pamde. Sanadi kiduna karisu khumlakte tuminna mamaidu. Nonthaduna tuminna lei. Tandasida mapana mabu kauraklami. Hai sana, nangbu tadabro. Aigi nakta yamna thuna lao. Sanadu mapana kauribadu. Mabu fubagi oirangani haibasi khanglami adubu mana hek sienduna laikhrabadi mapana mabu phangba mikupta aduna hena phugani khangbana kirasu kina mapagi nakta sakre. Thawbaga ngambaga su mayumda halakli. Khongkaw ama anikak thangbada ngaribani ngambagi furi khongkaw tainaba mafamda maset khara segaduna leiribadu urai. Nganbana mipaina thawbada onsinduna hare. Aigi furise segarita horen pabana khangladi aibu soidana puraniye. Thawbasu mataugi mipaibadu uduna themjinba wahai hare. Ida karisu tawroida. Pabana hek phuge tawbaga akoida hekta chelo. Tanza asida nganbagi mapana kaure. Ho nganba nangbu kaida leige. Ngasai makai karisu khalamdana leiramba anidu mapana kaubagi khonjendu tabada mihun thahun suramde. Asumna tholakani haibasi ngasaina makhoi anina khanglabani. Nganbagi furi segaibadu mapana hek ubada ngambabu mapana lemna thabagi wa leiroi khangi. Aduna thawbadu ngahaktuda wakhan khali. Matawida makari tawba yaba haina. Khudak aduda thawbagi pukningda wakhal ama lai. Ngambabu makhoi anigi yum anigi karakta chenchinduna asumna hairei. Ngamba, nang aigi furise oina likro. Ngambadu mamit chap yungkhatuna thawbada yenglai. Ita, nangna haidubu karino. Aina nangi furise litlaga chakhradi nangdi kadaidagi furit litoiba. Matawgi wahaiduda thawbasu thuna khomlai. Itawgi furituna ainoina litlage. Ngambasu matawgi wadu hiktok pangamde. Aduna magi furitu thuna lauthoi. Aduga matawda pirai. Thawbasu magi furitu lauthouga ngambada pirai. Ngambana furitu lisena amu wahang ama tawrai. Ita horem nakhoi pabana nangbu soidana purani. Ai nang fubudo yingba ngamloi. Wasi tabada thawbana matawbu munna yenglaga wakhara hari. Itawna harido yamna chumme. Horen furit segaibagi pabana hek ubaga aibu soidana phugani. Adubu aigidi imasu inausingsu leiri. Aduna makhoina pabagi asauba fathagani.
ꯑꯁꯦꯡꯕꯁꯨ ꯃꯄꯥꯅ ꯃꯥꯕꯨ ꯍꯦꯛ ꯐꯨꯒꯦ ꯇꯧꯕꯒ ꯊꯧꯕꯅ ꯃꯃꯥꯒꯤ ꯅꯥꯛꯇ ꯆꯦꯟꯁꯤꯟꯗꯨꯅ ꯍꯦꯛ ꯂꯣꯠꯄꯅꯤ ꯑꯗꯨꯅꯕꯨ ꯌꯥꯝꯅ ꯂꯥꯏꯅ ꯍꯥꯏꯔꯤꯕꯅꯤ ꯃꯃꯥꯒꯤ ꯈꯨꯕꯥꯛ ꯑꯃꯅꯤ ꯆꯥꯔꯕꯁꯨ ꯃꯄꯥꯒꯤ ꯈꯨꯕꯥꯛ ꯑꯆꯧꯕꯒꯤ ꯈꯨꯕꯥꯛꯇꯨ ꯍꯦꯛ ꯅꯥꯟꯊꯣꯛꯏ ꯃꯄꯥꯒꯤ ꯈꯨꯕꯥꯛꯀ ꯆꯥꯡꯗꯝꯅꯔꯨꯕꯗ ꯃꯃꯥꯒꯤ ꯈꯨꯕꯥꯛꯇꯤ ꯃꯥꯒꯤ ꯃꯐꯝꯗ ꯅꯥꯟꯕꯤꯕꯒ ꯆꯞ ꯃꯥꯟꯅꯩ ꯑꯁꯨꯝꯅ ꯃꯈꯣꯏ ꯑꯅꯤꯗꯨ ꯐꯨꯔꯤ ꯑꯣꯟꯊꯣꯛꯅꯔꯕ ꯇꯨꯡꯗ ꯃꯁꯥ ꯃꯁꯥꯒꯤ ꯃꯌꯨꯝꯗ ꯇꯨꯃꯤꯟꯅ ꯆꯪꯉꯛꯏ ꯊꯧꯕꯁꯨ ꯃꯌꯨꯝ ꯍꯦꯛ ꯆꯪꯉꯛꯄꯒ ꯃꯄꯥꯒ ꯁꯨꯃꯥꯡꯗ ꯑꯃꯨꯛ ꯊꯦꯡꯅꯔꯦ ꯍꯥꯏꯖꯕꯒꯤ ꯋꯥꯅꯤ ꯃꯥꯁꯨ ꯀꯤꯕꯗꯤ ꯌꯥꯝꯅ ꯀꯤꯔꯤꯕꯅꯤ ꯀꯤꯅ ꯃꯔꯨꯞ ꯂꯨꯛꯊꯗꯨꯅ ꯆꯪꯂꯛꯄꯗ ꯉꯁꯥꯏꯗꯒꯤ ꯐꯨꯔꯤꯠ ꯁꯦꯒꯥꯏꯕꯗꯨ ꯎꯗꯅꯕ ꯍꯥꯏꯗꯨꯅ ꯂꯣꯠꯂꯒ ꯆꯪꯉꯛꯄꯗꯨ ꯁꯣꯏꯗꯅ ꯃꯄꯥꯅ ꯍꯦꯛ ꯎꯈ꯭ꯔꯦ ꯑꯗꯨ ꯎꯕꯗ ꯃꯄꯥꯗꯨ ꯄꯤꯁꯨꯝ ꯈꯔ ꯁꯨꯂꯞ ꯇꯧꯔꯛꯏ ꯑꯗꯨꯕꯨ ꯉꯁꯤꯗꯤ ꯃꯥꯒꯤ ꯃꯔꯥꯏꯕꯛ ꯐꯕ ꯅꯨꯃꯤꯠ ꯍꯥꯏꯗꯨ ꯑꯣꯏꯈ꯭ꯔꯦ ꯅꯨꯄꯥꯅꯤꯅ ꯌꯥꯎꯁꯪꯅꯤꯅ ꯈꯔ ꯂꯥꯛꯅ ꯐꯅ ꯁꯥꯟꯅꯕꯗ ꯁꯦꯒꯥꯏꯕ ꯑꯣꯏꯔꯝꯒꯅꯤ ꯍꯥꯏꯅ ꯈꯟꯇꯣꯛꯂꯦ ꯃꯄꯥ ꯂꯥꯜꯂꯐꯥꯎ ꯀꯔꯤꯁꯨ ꯆꯩꯔꯛꯇꯕꯗꯨꯗ ꯊꯧꯕꯗꯨ ꯌꯥꯝ ꯍꯔꯥꯎꯔꯝꯃꯤ ꯍꯔꯥꯎꯅ ꯏꯃꯨꯡꯗ ꯆꯪꯉꯛꯏ ꯃꯃꯥꯅ ꯃꯥꯕꯨ ꯂꯥꯛꯄ ꯉꯥꯏꯕꯒꯨꯝ ꯌꯨꯝꯅꯥꯏꯀꯥꯒꯤ ꯐꯃꯥꯡꯗꯨꯗ ꯐꯝꯗꯨꯅ ꯉꯥꯏꯔꯝꯃꯤ ꯏꯕꯨꯡꯉꯣ ꯅꯪ ꯂꯥꯛꯄ ꯉꯥꯏꯔꯝꯂꯤꯕꯅꯤ ꯏꯃꯥꯗꯤ ꯏꯃꯥ ꯀꯩꯗꯧꯔꯒꯦ ꯑꯩꯕꯨ ꯉꯥꯏꯔꯝꯃꯤꯁꯤꯕꯣ ꯃꯃꯥꯅ ꯋꯥ ꯉꯥꯡꯒꯦ ꯇꯧꯕꯒ ꯃꯆꯥꯒꯤ ꯁꯦꯒꯥꯏꯕ ꯐꯨꯔꯤꯠꯇꯨ ꯎꯔꯝꯃꯤ ꯍꯩꯃꯥ ꯁꯤꯗꯤ ꯀꯩꯗꯧꯕꯗ ꯁꯦꯒꯥꯏꯔꯤꯕ ꯅꯪꯗꯤ ꯊꯧꯕꯗꯨ ꯏꯊꯛ ꯊꯀꯠꯅ ꯉꯁꯥꯏ ꯇꯤꯡꯒꯪꯅ ꯄꯜꯂꯒ ꯁꯦꯒꯥꯏꯕꯅꯤ ꯏꯃꯥ ꯁꯦꯒꯥꯏꯕꯁꯦ ꯑꯃꯨꯛꯇ ꯐꯣꯠꯄꯤꯌꯨ ꯍꯣꯏ ꯑꯗꯨꯒꯤ ꯐꯨꯔꯤꯠꯇꯣ ꯑꯃꯨꯛꯇ ꯂꯧꯊꯣꯔꯛꯑꯣ ꯑꯗꯨꯒꯅꯦ ꯏꯃꯥ ꯐꯣꯠꯄꯤꯔꯒꯦ ꯍꯣꯏ ꯏꯃꯥ ꯑꯁꯤ ꯍꯥꯏꯔꯒ ꯐꯨꯔꯤꯠꯇꯣ ꯂꯧꯊꯣꯛꯂꯒ ꯃꯃꯥꯗ ꯄꯤꯁꯜꯂꯤ ꯑꯗꯨꯒ ꯃꯥꯁꯨ ꯃꯃꯥꯒꯤ ꯅꯥꯛꯇ ꯐꯝꯂꯒ ꯐꯨꯔꯤꯠ ꯐꯣꯠꯄ ꯂꯣꯏꯕ ꯉꯥꯏꯔꯤ ꯅꯄꯥꯒ ꯊꯦꯡꯅꯔꯛꯇꯕꯔꯣ ꯅꯪꯕꯣ ꯁꯦꯒꯥꯏꯕꯁꯦ ꯎꯔꯗꯤꯅꯦ ꯀꯌꯥ ꯐꯖꯅ ꯉꯥꯡꯕꯤꯔꯔꯣꯏꯅꯦ ꯅꯪꯕꯣ ꯄꯥꯕꯗꯤ ꯁꯨꯃꯥꯡꯗ ꯊꯦꯡꯅꯩ ꯑꯗꯨ ꯀꯔꯤꯁꯨ ꯍꯥꯏꯔꯛꯇꯦ ꯑꯗꯨꯗꯤ ꯐꯨꯔꯤꯠ ꯁꯦꯒꯥꯏꯕꯁꯦ ꯎꯔꯝꯂꯔꯣꯏ ꯑꯗꯨꯅꯕꯨ ꯉꯥꯛꯂꯛꯇ꯭ꯔꯤꯕꯅꯤ ꯁꯦ ꯅꯪꯒꯤ ꯐꯨꯔꯤꯠꯁꯦ ꯂꯣꯏꯔꯦ ꯂꯤꯁꯜꯂꯣ ꯁꯣꯝꯗ ꯉꯥꯟꯕꯁꯨ ꯃꯌꯨꯝ ꯍꯦꯛ ꯌꯧꯕꯒ ꯃꯄꯥꯒ ꯊꯦꯡꯅꯔꯝꯃꯤ ꯏꯆꯥꯕꯨ ꯀꯥꯏꯗ ꯆꯠꯂꯨꯔꯒꯦ ꯄꯥꯕ ꯂꯝꯄꯥꯛꯇ ꯊꯣꯛꯂꯨꯕꯅꯦ ꯏꯇꯧ ꯃꯌꯥꯝꯒꯁꯨ ꯉꯥꯏꯍꯥꯛ ꯁꯥꯟꯅꯔꯨꯕꯅꯤ ꯐꯔꯦ ꯅꯈꯣꯏꯁꯨ ꯍꯣꯔꯦꯟꯒꯤ ꯌꯥꯎꯁꯪ ꯃꯩ ꯊꯥꯕ ꯌꯦꯡꯕ ꯑꯃꯨꯛ ꯊꯣꯛꯀꯗꯧꯔꯤꯕ꯭ꯔꯣ ꯊꯣꯛꯇꯣꯏꯅꯦ ꯄꯥꯕ ꯏꯇꯥꯎ ꯊꯧꯕꯅꯁꯨ ꯌꯦꯡꯉꯨꯁꯤ ꯍꯥꯏ ꯐꯔꯦ ꯑꯗꯨꯗꯤ ꯉꯥꯏꯍꯥꯛ ꯄꯣꯊꯥꯔꯣꯀꯣ ꯏꯄꯥꯁꯨ ꯅꯨꯃꯤꯗꯥꯡ ꯆꯥꯛ ꯊꯣꯡꯅꯕ ꯑꯃꯨꯛꯇ ꯍꯣꯠꯅꯈꯤꯒꯦ ꯑꯁꯤ ꯍꯥꯏꯔꯒ ꯏꯪꯈꯣꯜ ꯂꯩꯔꯤꯕ ꯗꯣꯝꯗ ꯃꯄꯥꯗꯨ ꯅꯨꯃꯤꯗꯥꯡꯒꯤ ꯏꯟꯁꯥꯡ ꯍꯦꯛꯄ ꯊꯣꯛꯈ꯭ꯔꯦ ꯉꯥꯟꯕꯁꯨ ꯉꯁꯥꯏ ꯃꯈꯩ ꯀꯤꯕ ꯐꯥꯎꯔꯝꯕ ꯀꯌꯥꯗꯨ ꯍꯧꯖꯤꯛꯇ ꯂꯣꯏꯅ ꯐꯔꯝꯃꯤ ꯉꯥꯏꯍꯥꯛꯀꯤ ꯃꯇꯨꯡ ꯊꯧꯕꯅ ꯉꯥꯟꯕꯕꯨ ꯀꯧꯕ ꯂꯥꯛꯂꯤ ꯉꯥꯟꯕ ꯅꯪꯕꯨ ꯇꯥꯕ꯭ꯔꯣ ꯂꯥꯛꯑꯣ ꯆꯠꯂꯁꯦ ꯊꯦꯡꯈ꯭ꯔꯅꯤꯌꯦ ꯉꯥꯟꯕꯁꯨ ꯇꯥꯗꯨꯅ ꯃꯄꯥꯟꯗ ꯊꯣꯛꯂꯛꯏ ꯏꯇꯥꯎ ꯆꯠꯂꯁꯤ ꯂꯥꯛꯑꯣ ꯉꯥꯟꯕꯒꯤ ꯃꯄꯥꯁꯨ ꯊꯣꯛꯂꯛꯑꯒ ꯍꯥꯏ ꯍꯣꯔꯦꯟ ꯍꯟꯖꯤꯜꯂꯛꯄꯗꯨ ꯈꯔ ꯉꯟꯅ ꯍꯟꯖꯤꯜꯂꯛꯎꯀꯣ ꯑꯅꯤꯗꯨ ꯄꯨꯟꯅ ꯈꯨꯝꯃꯤ ꯍꯣꯏ ꯄꯥꯕ ꯑꯁꯤ ꯍꯥꯏꯔꯒ ꯑꯅꯤꯗꯨ ꯃꯈꯨꯠ ꯁꯝꯅꯗꯨꯅ ꯍꯔꯥꯎꯅ ꯆꯠꯃꯤꯟꯅꯈ꯭ꯔꯦ ꯉꯥꯟꯕꯒꯤ ꯃꯄꯥꯁꯨ ꯆꯠꯈ꯭ꯔꯤꯕ ꯃꯆꯥ ꯑꯅꯤꯗꯨ ꯌꯦꯡꯗꯨꯅ ꯂꯩꯍꯧꯏ ꯃꯕꯨꯛꯅꯤꯡꯗ ꯇꯨꯃꯤꯟꯅ ꯈꯜꯂꯤ ꯅꯆꯥꯁꯦ ꯈꯔ ꯂꯩꯔꯗꯤ ꯆꯥꯎꯕ ꯆꯔꯦ ꯐꯥꯔꯅꯤꯀꯣ ꯃꯦꯝꯆꯥ ꯅꯪꯗꯤ ꯅꯆꯥꯒꯤ ꯅꯨꯡꯁꯤꯔꯕ ꯁꯛꯇꯝꯁꯤ ꯎꯕ ꯐꯪꯗ꯭ꯔꯕꯅꯤꯀꯣ ꯅꯆꯥꯅ ꯃꯃꯥꯒꯤ ꯑꯋꯥꯠꯄꯁꯤ ꯈꯪꯂꯕꯁꯨ ꯃꯄꯥ ꯑꯩꯕꯨ ꯊꯨꯡꯉꯥꯏꯈꯤꯔꯣꯏ ꯈꯟꯗꯨꯅ ꯉꯁꯤ ꯐꯥꯎꯕ ꯃꯆꯤꯟꯗ ꯃꯃꯥꯒꯤ ꯋꯥꯍꯩ ꯑꯃ ꯐꯥꯎꯕ ꯍꯥꯏꯗ꯭ꯔꯤꯕꯅꯤ ꯉꯥꯟꯕꯒꯤ ꯃꯃꯥꯁꯤ ꯃꯥꯕꯨ ꯍꯦꯛ ꯄꯣꯛꯄꯗ ꯂꯩꯈꯤꯗꯕꯅꯤ ꯑꯗꯨꯅ ꯃꯄꯥꯅ ꯉꯥꯟꯕꯕꯨ ꯉꯁꯤ ꯐꯥꯎꯕ ꯂꯨꯅ ꯇꯧꯖꯕꯅꯤ ꯈꯨꯜꯒꯤ ꯃꯤꯑꯣꯏ ꯀꯌꯥꯅ ꯄꯤꯛꯂꯤꯕ ꯃꯆꯥꯕꯨ ꯌꯦꯡꯁꯤꯟꯕꯤꯅꯕ ꯅꯨꯄꯤ ꯑꯃ ꯊꯤꯅꯕ ꯀꯌꯥ ꯍꯥꯏ ꯑꯗꯨꯕꯨ ꯃꯄꯥꯅ ꯌꯥꯈꯤꯔꯝꯗꯦ ꯄꯤꯛꯂꯤꯕ ꯃꯆꯥꯕꯨ ꯃꯥꯅ ꯌꯥꯝꯅ ꯋꯥꯅ ꯁꯤ ꯌꯧꯅꯕ ꯌꯣꯛꯂꯛꯄꯗ ꯊꯧꯕꯒꯤ ꯃꯃꯥ ꯃꯄꯥ ꯑꯅꯤꯃꯛꯀꯤ ꯃꯇꯦꯡ ꯌꯥꯝꯅ ꯆꯥꯎꯅ ꯌꯥꯎꯔꯤꯕꯅꯤ ꯄꯤꯛꯂꯤꯕ ꯃꯆꯥꯕꯨ ꯁꯦꯟꯅꯕꯗ ꯊꯕꯛ ꯏꯟꯈꯥꯡ ꯅꯤꯡꯊꯤ ꯅꯨꯡꯉꯥꯏꯅ ꯁꯨꯕ ꯐꯪꯂꯛꯇꯦ ꯑꯗꯨꯅ ꯆꯔꯥ ꯍꯦꯟꯕꯁꯨ ꯀꯌꯥꯅꯤ ꯑꯁꯤ ꯄꯨꯝꯕ ꯌꯨꯝ ꯊꯪꯅꯔꯤꯕ ꯊꯧꯕꯒꯤ ꯃꯃꯥ ꯃꯄꯥꯅ ꯈꯪꯂꯛꯄꯗꯒꯤ ꯉꯥꯟꯕꯒꯤ ꯃꯄꯥꯒꯤ ꯆꯥꯛ ꯁꯔꯨꯛꯇꯨ ꯅꯨꯃꯤꯠ ꯈꯨꯗꯤꯡꯒꯤ ꯃꯈꯣꯏꯗ ꯍꯥꯞꯂꯒ ꯄꯤꯖꯔꯛꯄꯅꯤ ꯑꯁꯤꯒꯨꯝꯂꯕ ꯍꯧꯈ꯭ꯔꯕ ꯀꯌꯥꯁꯤ ꯅꯤꯡꯁꯤꯡꯕꯗ ꯊꯧꯕꯒꯤ ꯃꯃꯥ ꯃꯄꯥꯕꯨ ꯉꯥꯟꯕꯒꯤ ꯃꯄꯥꯅ ꯀꯥꯎꯕ ꯉꯝꯗꯦ ꯄꯨꯟꯁꯤꯗ ꯃꯈꯣꯏꯒꯤ ꯂꯃꯟ ꯇꯣꯟꯁꯤꯟꯗꯨꯅ ꯂꯩꯔꯦ ꯍꯥꯏꯅ ꯈꯟꯖꯩ
ꯉꯥꯝꯕꯒ ꯊꯧꯕꯒꯁꯨ ꯌꯥꯎꯁꯪ ꯃꯩ ꯊꯥꯕ ꯌꯦꯡꯕ ꯊꯣꯛꯂꯛꯄꯗꯨ ꯂꯝꯄꯥꯛꯇ ꯂꯩꯔꯤꯕ ꯑꯉꯥꯡ ꯃꯌꯥꯝꯗꯨꯅ ꯎꯔꯝꯃꯤ꯫ ꯃꯈꯣꯏ ꯑꯅꯤꯅ ꯅꯨꯡꯉꯥꯏꯅ ꯀꯨꯝꯍꯩ ꯌꯦꯡꯂꯤꯉꯩ ꯃꯈꯣꯏ ꯑꯅꯤꯅ ꯉꯁꯥꯏ ꯀꯅꯥꯁꯨ ꯎꯔꯔꯣꯏ ꯍꯥꯏꯗꯨꯅ ꯐꯨꯔꯤ ꯑꯣꯟꯊꯣꯛꯈꯤꯕꯗꯨ ꯎꯍꯧꯕ ꯑꯉꯥꯡ ꯑꯃꯅ ꯅꯨꯡꯉꯥꯏꯕꯗꯨ ꯊꯨꯒꯥꯏꯕ ꯆꯪꯂꯛꯏ꯫ ꯃꯈꯣꯏ ꯑꯅꯤ ꯎꯕꯗ ꯑꯉꯥꯡ ꯅꯨꯄꯥꯗꯨꯅ ꯑꯁꯨꯝꯅ ꯍꯥꯏꯔꯛꯏ, "ꯅꯣꯏꯕꯥꯅꯤꯗꯤ ꯑꯣꯟꯅꯈ꯭ꯔꯦꯅꯦ ꯍꯥ?" ꯑꯁꯤ ꯍꯥꯏꯔꯒ ꯅꯣꯛꯁꯤꯜꯂꯛꯏ꯫ ꯋꯥꯍꯩꯁꯤ ꯇꯥꯕꯗ ꯃꯈꯣꯏ ꯑꯅꯤꯗꯨ ꯁ꯭ꯋꯥꯏ ꯂꯥꯎꯕ ꯐꯥꯎꯏ꯫ ꯃꯈꯣꯏ ꯑꯅꯤ ꯀꯔꯤꯁꯨ ꯈꯨꯝꯕ ꯉꯝꯂꯝꯗꯦ꯫ ꯋꯥ ꯍꯥꯏꯔꯛꯂꯤꯕ ꯑꯉꯥꯡ ꯑꯗꯨꯗꯒꯤ ꯃꯈꯣꯏ ꯑꯅꯤꯗꯨ ꯆꯦꯟꯊꯣꯛꯅꯕ ꯌꯨꯝꯗ ꯇꯝꯅ ꯆꯦꯟꯈ꯭ꯔꯦ꯫ ꯃꯈꯣꯏ ꯑꯅꯤꯅ ꯆꯦꯟꯈ꯭ꯔꯤꯕ ꯃꯥꯏꯀꯩꯗꯨꯗ ꯇꯝꯅ ꯑꯉꯥꯡ ꯃꯌꯥꯝꯗꯨ ꯑꯃꯁꯨ ꯃꯇꯨꯡ ꯏꯟꯅꯗꯨꯅ ꯆꯦꯜꯂꯛꯏ꯫ ꯑꯉꯥꯡ ꯃꯌꯥꯝꯗꯨꯅ ꯄꯨꯟꯕ ꯈꯣꯟꯖꯦꯜꯗꯨꯅ ꯑꯃꯨꯛ ꯍꯥꯏꯔꯛꯏ, "ꯑꯣꯟꯊꯣꯛ ꯑꯣꯟꯁꯤꯟ, ꯑꯣꯟꯊꯣꯛ ꯑꯣꯟꯁꯤꯟ, ꯅꯈꯣꯏ ꯑꯅꯤ ꯑꯣꯟꯅꯔꯦ!" ꯋꯥꯍꯩ ꯈꯔꯁꯤ ꯍꯥꯏꯅ ꯑꯃꯨꯛ ꯄꯨꯟꯅ ꯅꯣꯛꯃꯤꯟꯅꯩ꯫ ꯃꯈꯣꯏ ꯑꯅꯤꯒꯤ ꯇꯨꯡꯗ ꯏꯟꯅꯔꯛꯂꯤꯕ ꯃꯌꯥꯝꯗꯨ ꯎꯕꯗ ꯌꯥꯝꯅ ꯄꯥꯈꯠꯂꯝꯃꯤ꯫ ꯃꯌꯥꯝ ꯑꯗꯨꯗꯒꯤ ꯅꯥꯟꯊꯣꯛꯅꯕ ꯀꯟꯅ ꯆꯦꯜꯂꯝꯃꯤ꯫ ꯑꯁꯨꯝꯅ ꯆꯦꯜꯂꯛꯄꯗ ꯉꯥꯟꯕꯒꯤ ꯌꯨꯝꯗ ꯑꯣꯏꯅ ꯑꯅꯤꯗꯨ ꯄꯨꯟꯅ ꯆꯦꯜꯂꯛꯂꯝꯃꯤ꯫ ꯉꯥꯟꯕꯒꯤ ꯃꯄꯥꯗꯨ ꯂꯥꯇꯦꯟ ꯑꯃ ꯊꯥꯜꯂꯒ ꯃꯈꯣꯏꯕꯨ ꯉꯥꯏꯕ ꯑꯣꯏꯅ ꯍꯤꯗꯥꯛꯄꯨ ꯆꯤꯡꯂꯒ ꯂꯩꯔꯝꯃꯤ꯫ ꯃꯆꯥ ꯑꯅꯤꯅ ꯇꯍꯥ ꯆꯦꯜꯂꯛꯄꯗꯨ ꯎꯔꯒ ꯀꯧꯁꯤꯜꯂꯛꯏ, "ꯍꯥꯏ, ꯀꯔꯤ ꯇꯧꯕ ꯌꯥꯎꯕꯒꯦ ꯅꯈꯣꯏꯕꯨ? ꯑꯗꯨꯛ ꯍꯥꯊꯨ ꯆꯦꯜꯂꯛꯂꯤꯕꯗꯨꯕꯣ?" ꯑꯅꯤꯗꯨ ꯋꯥ ꯍꯥꯏꯗꯣꯛꯄꯗꯤ ꯉꯝꯂꯝꯗꯦ, ꯑꯗꯨꯕꯨ ꯈꯨꯝꯗꯕꯗꯤ ꯌꯥꯗꯕꯅ ꯄꯨꯟꯅ ꯀꯔꯤꯁꯨ ꯇꯧꯗꯕꯒꯨꯝꯅ ꯍꯥꯏꯔꯛꯏ, "ꯀꯔꯤꯁꯨ ꯇꯧꯗꯦ, ꯃꯅꯤꯡꯗ ꯍꯨꯏ ꯇꯥꯟꯅꯔꯛꯄꯒꯤ ꯆꯦꯜꯂꯛꯄꯅꯦ ꯕꯥꯖꯤ." "ꯀꯔꯤꯅꯣꯅꯦ ꯅꯈꯣꯏ ꯑꯅꯤꯅ ꯍꯥꯏꯔꯤꯁꯤꯕꯣ? ꯅꯃꯥꯟꯅꯕꯁꯤꯡꯒꯤ ꯈꯣꯟꯖꯦꯜꯁꯨ ꯌꯥꯝ ꯅꯛꯅ ꯇꯥꯏ, ꯃꯈꯣꯏꯗꯤ ꯀꯔꯤꯁꯨ ꯇꯧꯍꯧꯗꯕ ꯅꯠꯇ꯭ꯔꯣ?" ꯇꯧꯍꯧꯗꯦ ꯄꯥꯕ." ꯑꯁꯤ ꯍꯥꯏꯔꯒ ꯉꯥꯟꯕꯅ ꯈꯨꯝꯃꯤ, ꯂꯥꯎꯅꯦ, ꯏꯄꯥꯒꯤ ꯅꯥꯛꯇ ꯐꯝꯃꯨ ꯂꯥꯎ, ꯅꯈꯣꯏ ꯑꯅꯤꯒ ꯁꯥꯟꯅꯗꯕ ꯌꯥꯗꯕ ꯋꯥꯔꯤ ꯈꯔ ꯂꯩꯔꯦ." ꯑꯅꯤꯗꯨꯁꯨ ꯄꯨꯟꯅ ꯐꯝꯊꯔꯛꯏ, ꯑꯗꯨꯒ ꯃꯄꯥꯗ ꯍꯪꯂꯤ, "ꯀꯔꯤ ꯋꯥꯅꯣ ꯄꯥꯕ?" "ꯍꯥꯏ, ꯑꯇꯩ ꯀꯔꯤꯁꯨ ꯅꯠꯇꯦꯗ, ꯅꯈꯣꯏꯕꯨ ꯉꯁꯥꯏ ꯀꯔꯤ ꯇꯧꯒꯦ?" ꯍꯪꯂꯛꯂꯤꯕ ꯋꯥꯍꯪꯁꯤꯗ ꯑꯅꯤꯗꯨ ꯑꯃꯨꯛꯇꯪ ꯄꯨꯟꯅ ꯌꯦꯡꯅꯩ꯫ ꯃꯄꯥꯅ ꯂꯣꯏꯅ ꯈꯪꯂꯕꯔꯥ ꯍꯥꯏꯗꯨꯅ ꯆꯤꯡꯅꯕ ꯐꯥꯎꯔꯝꯃꯤ꯫ ꯃꯄꯥꯅ ꯈꯣꯟꯒ ꯅꯧꯊꯔꯒ ꯍꯥꯏꯔꯤꯕ ꯋꯥꯗꯨ ꯇꯧꯁꯤꯟꯅꯕ ꯑꯣꯏꯅ ꯃꯈꯣꯏ ꯑꯅꯤꯅ ꯈꯜꯂꯝꯃꯤ꯫ ꯊꯣꯛꯈꯤꯕ ꯊꯧꯗꯣꯛ ꯄꯨꯝꯕ ꯃꯄꯥꯅ ꯈꯪꯈ꯭ꯔꯦ ꯍꯥꯏꯅ ꯃꯕꯨꯛꯅꯤꯡꯗ ꯌꯥꯝꯅ ꯆꯤꯡꯅꯔꯝꯃꯤ꯫ ꯊꯧꯕꯕꯨ ꯃꯥꯒꯤ ꯃꯅꯥꯛꯇ ꯀꯣꯟꯁꯤꯟꯗꯨꯅ ꯄꯟꯕꯤꯔꯝꯃꯤ, ꯑꯗꯨꯒ ꯊꯧꯕꯒꯤ ꯌꯨꯝꯗ ꯑꯣꯟꯁꯤꯟꯗꯨꯅ ꯂꯥꯎꯔꯛꯂꯝꯃꯤ, "ꯏꯇꯩꯃ, ꯅꯈꯣꯏꯒꯤ ꯅꯆꯥꯅꯨꯄꯥ ꯊꯧꯕꯁꯦ ꯑꯩꯒꯤ ꯏꯆꯥ ꯑꯣꯏꯔꯅꯤ ꯉꯁꯤꯗꯒꯤ." ꯊꯧꯕꯒꯤ ꯃꯃꯥꯁꯨ ꯇꯥꯔꯗꯨꯅ ꯏꯃꯨꯡꯗꯒꯤ ꯃꯄꯥꯟꯗ ꯊꯣꯛꯂꯛꯏ꯫ ꯅꯣꯛꯅ ꯈꯨꯝꯃꯛꯏ, "ꯀꯔꯤꯅꯣꯗ ꯅꯪꯕꯨ, ꯅꯆꯥꯅꯨꯄꯥ ꯑꯃ ꯏꯆꯥꯎ ꯍꯦꯛ ꯆꯥꯎꯈꯩ ꯂꯩꯔꯤꯗꯨꯕꯣ ꯑꯩꯈꯣꯏꯒꯤ ꯊꯧꯕꯒ ꯑꯃꯨꯛ ꯂꯩꯃꯤꯟꯅꯅꯤ ꯍꯥꯏꯔꯤꯁꯤꯕꯨ ꯅꯪꯕꯨ ꯅꯆꯥꯅꯨꯄꯥ ꯑꯅꯤꯗꯨ ꯁꯦꯟꯅꯕ ꯉꯝꯗꯧꯔꯤꯕꯣ?" ꯉꯥꯟꯕꯒꯤ ꯃꯄꯥꯁꯨ ꯅꯣꯛꯂꯒ, "ꯉꯝꯂꯅꯤ ꯏꯇꯩꯃꯒꯤ ꯏꯆꯥꯅꯨꯄꯥꯒ ꯑꯩꯒꯤ ꯉꯥꯟꯕꯒꯁꯦ ꯑꯣꯟꯅꯔꯁꯤ꯫ ꯉꯝꯕꯁꯦ ꯏꯇꯩꯃ ꯍꯣꯏꯒꯤ ꯅꯆꯥꯁꯛꯅ ꯑꯗꯨꯝ ꯌꯣꯛꯆꯔꯣ, ꯑꯗꯨꯒ ꯊꯧꯕꯅ ꯑꯩꯒꯤ ꯏꯆꯥꯁꯛꯅ ꯌꯣꯛꯂꯒꯦ." ꯊꯧꯕꯒꯤ ꯃꯃꯥꯗꯨ ꯍꯟꯗꯛꯇꯤ ꯅꯣꯛꯂꯒ ꯈꯨꯝꯃꯛꯏ, "ꯍꯣꯏ, ꯅꯪꯅꯕꯨꯅꯦ ꯄꯥꯝꯂꯗꯤ ꯍꯦꯛ ꯌꯣꯛꯆꯔꯣ." ꯃꯥꯗꯤ ꯍꯥꯏꯔꯛꯂꯤꯕ ꯋꯥꯗꯨ ꯐꯥꯒꯤꯅꯤ ꯈꯟꯗꯨꯅ ꯍꯥꯏꯔꯤꯕꯅꯤ, ꯑꯗꯨꯕꯨ ꯉꯝꯕꯒꯤ ꯃꯄꯥꯗꯤ ꯍꯟꯗꯛꯃꯨꯛꯇꯤ ꯑꯁꯦꯡꯕꯒꯤ ꯑꯣꯏꯅ ꯋꯥꯗꯨ ꯂꯨꯝꯊꯅ ꯍꯥꯏꯔꯛꯏ, "ꯏꯇꯩꯃ, ꯑꯩꯅ ꯍꯥꯏꯔꯤꯕꯁꯦ ꯐꯥꯒꯤ ꯅꯠꯇꯦ. ꯏꯆꯥ ꯊꯧꯕꯒ ꯉꯥꯟꯕꯒꯁꯦ ꯑꯣꯟꯅꯊꯣꯛꯂꯁꯤ. ꯏꯆꯥ ꯊꯧꯕꯒꯨꯝꯕꯗꯤ ꯀꯨꯜ ꯑꯣꯏꯔꯕꯁꯨ ꯏꯆꯥ ꯑꯣꯏꯅ ꯑꯗꯨꯝ ꯌꯣꯛꯀꯦ." ꯊꯧꯕꯒꯤ ꯃꯃꯥꯁꯨ ꯍꯥꯏꯔꯛꯂꯤꯕ ꯋꯥꯗꯨ ꯀꯔꯤꯅꯣ ꯍꯥꯏꯅ ꯈꯜꯂꯝꯃꯤ꯫ "ꯀꯔꯤꯅꯣꯅꯦ ꯏꯕꯨꯡꯉꯣ, ꯅꯪꯅ ꯍꯥꯏꯔꯤ ꯋꯥꯁꯦ ꯅꯇꯩꯃꯗꯤ ꯋꯥꯈꯟꯒ ꯑꯃꯠꯇ ꯇꯥꯗꯔꯦꯅꯦ." ꯉꯥꯟꯕꯒꯤ ꯃꯄꯥꯗꯨ ꯅꯣꯛꯂꯒ, "ꯉꯁꯥꯏ ꯈꯨꯜꯒꯤ ꯑꯉꯥꯡ ꯑꯃꯅ ꯂꯥꯛꯂꯒ ꯄꯥꯎ ꯇꯝꯂꯝꯕꯅꯤ." ꯉꯥꯟꯕꯒ ꯊꯧꯕꯒꯗꯨ ꯄꯥꯎ ꯇꯝꯂꯝꯕ ꯍꯥꯏꯕꯗꯨꯗ ꯄꯥꯈꯠꯄꯅ ꯂꯣꯏꯈ꯭ꯔꯦ꯫ ꯃꯈꯣꯏ ꯑꯅꯤꯕꯨ ꯁꯣꯏꯗꯅ ꯐꯨꯔꯅꯤ, ꯆꯩꯕꯤꯔꯅꯤ ꯍꯥꯏꯕꯁꯤꯒꯤ ꯋꯥꯈꯜꯗ ꯑꯀꯤꯕ ꯀꯌꯥ ꯐꯥꯎꯔꯤ꯫ ꯊꯧꯕꯒꯤ ꯃꯃꯥꯁꯨ ꯍꯪꯂꯛꯏ, "ꯑꯉꯥꯡꯅ ꯀꯔꯤ ꯄꯥꯎ ꯇꯝꯂꯝꯂꯤꯕꯅꯣ ꯅꯪꯉꯣꯟꯗ?" ꯉꯥꯟꯕꯒꯤ ꯃꯄꯥꯗꯨ ꯃꯆꯥ ꯑꯅꯤꯗ ꯃꯨꯟꯅ ꯌꯦꯡꯅꯔꯒ ꯄꯥꯎꯗꯨ ꯇꯝꯂꯛꯏ, "ꯉꯥꯟꯕꯒ ꯊꯧꯕꯒꯁꯦ ꯉꯁꯥꯏ ꯐꯨꯔꯤꯠ ꯑꯣꯟꯊꯣꯛꯅꯔꯒ ꯂꯤꯠꯂꯤ ꯍꯥꯏꯅꯦ." ꯃꯄꯥꯅ ꯆꯥꯟꯅꯅ ꯍꯦꯛ ꯄꯥꯎ ꯇꯝꯂꯛꯄꯗꯨꯗ ꯑꯅꯤꯗꯨ ꯍꯥꯟꯅ ꯀꯤꯔꯝꯕꯗꯒꯤ ꯑꯃꯨꯛ ꯍꯦꯟꯅ ꯀꯤꯕ ꯐꯥꯎꯔꯝꯃꯤ꯫ ꯊꯧꯕꯒꯤ ꯃꯃꯥꯅ, "ꯑꯗꯨꯗꯤ ꯉꯁꯥꯏ ꯑꯩꯈꯣꯏ ꯊꯧꯕꯅ ꯂꯤꯠꯂꯛꯄ ꯐꯨꯔꯤꯠꯇꯨ ꯉꯥꯟꯕꯒꯤ ꯑꯣꯏꯕ ꯇꯥꯔꯦꯅꯦ." "ꯍꯣꯏ ꯏꯇꯩꯃ, ꯉꯥꯟꯕꯒꯤꯅꯤ. ꯑꯗꯣ ꯏꯇꯩꯃ,
ꯐꯨꯔꯤ ꯑꯣꯟꯊꯣꯛꯅꯕꯗ ꯊꯧꯕꯅ ꯀꯔꯤ ꯈꯨꯝꯃꯤ ꯈꯪꯕ꯭ꯔꯥ ꯏꯇꯩꯃ? ꯍꯣꯔꯦꯟ ꯄꯥꯕꯅ ꯐꯨꯔꯁꯨ ꯑꯩꯒꯤꯗꯤ ꯏꯃꯥ ꯂꯩ, ꯏꯃꯥꯅ ꯑꯩꯕꯨ ꯀꯟꯕꯤꯒꯅꯤ ꯍꯥꯏꯅꯦ꯫ ꯑꯁꯤ ꯍꯥꯏꯔꯒ ꯉꯥꯟꯕꯒꯤ ꯃꯄꯥꯗꯨ ꯅꯣꯛꯂꯛꯏ, ꯑꯗꯨꯒ ꯑꯃꯨꯛ ꯃꯈꯥ ꯇꯥꯔꯛꯏ, ꯏꯆꯥꯒꯤ ꯄꯥꯎꯈꯨꯝꯁꯦ ꯇꯥꯕꯗ ꯑꯩꯒꯤ ꯊꯃꯣꯏꯁꯦ ꯀꯥꯏꯔꯦ꯫ ꯑꯁꯤ ꯍꯥꯏꯅ ꯃꯤꯠꯇꯨꯗ ꯄꯤꯔꯥꯡ ꯆꯦꯜꯂꯛꯏ꯫ ꯈ꯭ꯋꯥꯏꯗꯒꯤ ꯃꯔꯨ ꯑꯣꯏꯕ ꯄꯣꯠꯁꯛꯇꯨ ꯏꯆꯥ ꯊꯧꯕꯒꯤ ꯋꯥꯍꯩꯁꯤꯅ ꯇꯥꯛꯏ꯫ ꯃꯃꯥ ꯂꯩꯖꯗꯕ ꯏꯆꯥ ꯑꯃꯁꯨ ꯃꯃꯥ ꯂꯩꯖꯔꯝꯃꯗꯤ ꯑꯁꯨꯝꯅ ꯃꯥꯁꯨ ꯍꯥꯏꯔꯝꯒꯅꯤꯀꯣ꯫ ꯋꯥꯔꯤ ꯄꯨꯝꯕ ꯇꯝꯂꯕꯗ ꯑꯍꯜꯁꯤꯡꯗꯨ ꯁꯥꯎꯕꯒꯤ ꯃꯍꯨꯠ ꯃꯆꯥ ꯑꯅꯤꯕꯨ ꯅꯨꯡꯁꯤꯕꯅ ꯋꯥꯔꯤ ꯄꯨꯝꯕ ꯇꯝꯂꯕꯗ ꯑꯍꯜꯁꯤꯡꯗꯨ ꯁꯥꯎꯕꯒꯤ ꯃꯍꯨꯠ ꯃꯆꯥ ꯑꯅꯤꯅ ꯅꯨꯡꯁꯤꯅꯕ ꯃꯇꯧꯗꯨ ꯄꯦꯟꯖꯔꯝꯃꯤ꯫ ꯈꯨꯜꯒꯤ ꯑꯉꯥꯡꯁꯤꯡ ꯃꯌꯥꯝꯗꯨꯁꯨ ꯌꯥꯎꯁꯪ ꯃꯩ ꯊꯥꯕ ꯂꯣꯏꯔꯗꯨꯅ ꯃꯌꯨꯝ ꯃꯌꯨꯝꯗ ꯍꯟꯅꯈ꯭ꯔꯦ꯫ ꯑꯉꯥꯡ ꯈꯔ ꯃꯈꯣꯏ ꯑꯅꯤꯒꯤ ꯅꯥꯛꯇ ꯆꯦꯟꯁꯤꯜꯂꯒ ꯋꯥꯍꯩ ꯈꯔ ꯍꯥꯏꯔꯛꯏ꯫ ꯏꯇꯥꯎ, ꯅꯈꯣꯏ ꯑꯅꯤ ꯑꯁꯦꯡꯕꯒꯤꯁꯨ ꯑꯣꯟꯅꯈꯔꯦ꯫ ꯃꯇꯥꯎ ꯃꯌꯥꯝꯒꯤ ꯋꯥꯗꯨ ꯇꯥꯔꯒ ꯍꯟꯗꯛꯇꯤ ꯃꯇꯥꯎ ꯑꯅꯤꯗꯨ ꯄꯥꯈꯠꯇꯨꯅ ꯆꯦꯟꯕꯒꯤ ꯃꯍꯨꯠ ꯅꯣꯛꯂꯝꯃꯤ꯫ ꯑꯁꯨꯝꯅ ꯃꯇꯥꯎ ꯑꯅꯤꯒꯤ ꯋꯥꯔꯤ ꯄꯨꯝꯕ ꯈꯨꯜ ꯑꯗꯨꯒꯤ ꯃꯤꯑꯣꯏ ꯄꯨꯝꯕ ꯇꯥꯟꯅꯔꯝꯃꯤ꯫ ꯑꯁꯨꯝꯅ ꯁꯟꯗꯣꯔꯛꯄꯅ ꯃꯈꯣꯏ ꯑꯅꯤꯒꯤ ꯋꯥꯔꯤꯗꯨ ꯈꯨꯜꯗꯨꯒꯤ ꯂꯨꯆꯤꯡꯕ ꯑꯣꯏꯔꯤꯕ ꯑꯗꯨꯒꯤ ꯃꯅꯥꯀꯣꯡꯗꯁꯨ ꯇꯥꯔꯛꯂꯝꯃꯤ꯫ ꯅꯣꯡꯃ ꯈꯨꯜꯗꯨꯒꯤ ꯃꯤꯑꯣꯏ ꯄꯨꯟꯕ ꯎꯅꯅꯕ ꯊꯧꯔꯥꯡ ꯑꯃ ꯂꯨꯆꯤꯡꯕꯗꯨꯅ ꯄꯥꯡꯊꯣꯛꯂꯝꯃꯤ꯫ ꯂꯨꯆꯤꯡꯕꯗꯨꯅ ꯃꯌꯥꯝ ꯇꯥꯅꯕ ꯂꯥꯎꯊꯣꯔꯛꯂꯝꯃꯤ꯫ ꯃꯌꯥꯝꯁꯨ ꯇꯥꯕꯤꯌꯨ, ꯉꯁꯤꯗꯒꯤ ꯊꯧꯕꯒꯤ ꯃꯤꯡꯅ ꯉꯥꯟꯕ ꯀꯧꯔꯕꯅꯤ, ꯑꯗꯨꯒ ꯉꯥꯟꯕꯒꯤ ꯃꯃꯤꯡꯕꯨꯅ ꯊꯧꯕ ꯀꯧꯔꯕꯅꯤ꯫ ꯃꯈꯣꯏ ꯑꯅꯤꯃꯛ ꯑꯃꯠꯇꯅꯤ, ꯑꯗꯨꯅ ꯃꯌꯥꯝꯅ ꯃꯈꯣꯏ ꯑꯅꯤꯕꯨ ꯑꯩꯅ ꯍꯥꯏꯔꯤꯕ ꯃꯤꯡꯁꯦ ꯀꯧꯕ ꯌꯥꯕꯒꯤ ꯑꯌꯥꯕꯗꯣ ꯉꯁꯤ ꯑꯩꯅ ꯄꯤꯔꯕꯅꯤ꯫ ꯑꯁꯨꯝꯅ ꯊꯧꯔꯥꯡꯗꯨꯁꯨ ꯂꯣꯏꯈ꯭ꯔꯦ꯫ ꯈꯨꯜ ꯑꯗꯨꯗ ꯅꯠꯇꯅ ꯑꯇꯩ ꯑꯇꯣꯞꯄ ꯈꯨꯜ ꯀꯌꯥꯗꯁꯨ ꯃꯈꯣꯏ ꯑꯅꯤꯒꯤ ꯋꯥꯔꯤ ꯌꯧꯅꯔꯝꯃꯤ꯫ ꯃꯇꯥꯎ ꯑꯅꯤꯒꯤ ꯄꯨꯛꯆꯦꯟꯕꯨ ꯃꯤꯌꯥꯝꯅ ꯁꯛꯅ ꯁꯣꯟꯅꯗꯨꯅ ꯉꯥꯟꯕ ꯑꯃꯗꯤ ꯊꯧꯕꯒꯤ ꯏꯃꯨꯡꯁꯨ ꯍꯥꯟꯅꯗꯒꯤ ꯑꯃꯨꯛ ꯍꯦꯟꯅ ꯌꯥꯝꯅ ꯅꯨꯡꯁꯤ ꯆꯥꯟꯅꯅ ꯂꯣꯏꯅꯔꯝꯃꯤ꯫